थाइना ममांगैदा अचौबा खुंगंग अमगी चिदाइदा चिंग मचागी मपानदा हौबा खोंनांग पानबी अमगी मखोंगदा चरुना कुप्पा अदुगा ऊना फकलांग खाबा खांगपोक संग अमदा मितांगबा निपा अमगा खोंगतेकपा निपा अमगा मखोय अनिखक यामना नुंगाइना लेरमी अयुक नुंथिलगी मतमदा मखोय अनीना खोंनांग मखोंग अदुदा फमदुना खुंगंगी आंगांगसिंगदा लाइरिक ताकपिरमी अदुगा नुंगाइबा फुंगावारी कयासु लीरगा ताहलमी आंगांगसिंग अदुना नुमित खुदिंगी ओजा अनीना चानबा मखोयना ngamjaba चेंग हवाई येनसांग नापी कया पाली नाइना पुरई अदुता सुनत्तना लंबी अदुदा अचत अवोंग सिंगनसु नाम सोइरबा मियोइनी खंदुना मखोय अनीदा सेल पिरमी असुम तौदुना सोइनाइजरबसु मरुप अनी असि अवात अपा लेरमदे नोंगमा खोंगतेकपा निपा अदुना मागी मरुप मितांगबदुदा हाइरई मरुप अखोय अनी मफम असिदगी हेंदोक्तना लेबसि फना कुइरे अदुना हयेंदगी लम कोइदुना अनौबा लौसिंग कया तानसिल्लुसि हाइना हाइरकपदा मितांगमना खुमलई मदुदी यामना फवा वाफमनिना अइना नंगबु लेंगबानदा पुदुना चटकनी अदुगा नहाकना लंबी माइकई ताकपियु खोंगतेकपदुना अमुक हाइरई यामना फरे मरुप अखोय अनी बिख्या नीनीदुना युमथोंग अमदगी अमदा चंगदुना चत्सि अहल लमन कयादगी अनौबा फंगलकपा वाखल लौसिंग कया अदु अमुक युमदा हलकलगा आंगांगसिंगदा तंबीबा याइना असुमना हाइनदुना अहिंग अदु लैरगा नोंग हेक nganbaga मखोय अनी लम कोइबा चन्नबगीदमक्ता मपोट मचै योमसिनदुना सेम साबा लोइरे मितांगबा मसुंग खोंगतेकपा मरुप अनीदुना चटपगी थौरांग उबदा मखोयगी नुंसीजरबा आंगांगसिंग अदुना कपनरी मखोय अनीना हाइरई वागनु इचासा अखोय अनीना लम कोइबदा थेंगनरकपा थौदोक वाथोकसिंगी वारी कया नखोयदा अमुक लीगदौरिनी अदुना नखोय अखोय अनी हलकपा ngairamuko असुमना खुल अमदगी खुल अमदा लाना खोंगतेकपना मितांगबगी लेंगबानदा तोंगदुना बिख्या नीनीदुना चलई नुमिदांगी मतमदा मखोय अनी कनागुंबगी मयुमदा चंगजफम लौरगा लेरमी अहल लमन सिंगदगी मरौसिंग ओइना वाहंग कया हंगलमी था खरा असुम असुम चलकपा मतुंगदा मरुप अनी अदु मखोयगी युमदा हलई मखोयना हलकपदा खुंगंगी आंगांगसिंग अदु यामना हराउना ngamkhai leitana ngaijarami मखोयगी युम अदु मखोय अनीना लेत्रबसु आंगांगसिंगना नुंगतीगी सिटोक सिंगदोक्तुना तरु तरु मयुम अदु लेरंबा उबदा मखोय अनीना हराउबगी ngamkhai लेखिदे मथंगी नुमित्तगिदी आंगांगसिंगदु लाइक लाइसु ताकपिरगा अनौ अनौबा वारी कया लीदुना मतम खरा लेरे खुंगंग अदुदगी यामना लापना लेबा शहर अमदा अचौबा मेला अमा तौबगी पाव लंबी अचत अवोंग सिंगना मरुप अनीदा तमलरी मेला अदु नुमित तरेटनी तौगदबा ओइरमी मरुप अनीदु मेला मफमदा चत्तुना मेला अदु येंगनिंगलमी अदुगा मेला अदुदा थोकपा अनौबा पोचै कया लेरुसी हाइनरमी अदुबु लूरीबदी शहर अदु मफम अदुदगी अकदम मी अमना चटपदा नुमित मंगानीगी लंबी ओइबना खोंगतेकपना मितांगबगी लेंगबानदा तोंगदुना पोथा पोथा चटलबदी मखोय अनीना शहर यौद्रिंगैदा मेला लोइबना हानख्रबदी हाइना खनरमी ममै थंगदा मखोय अनीना असंबा लंबी चलसी हाइना लेपनरमी असंबा लंबीदा चटपा तारबदी चावरबा उमंग अमा फाउदुना चटपा ताई उमंग अदु चावबगी मतिक यामना सुक्पा सा कई लेबा उमंगनी अदुगा उमंग अदुदा चंखिबा मियोय अमत्ता हलक्ते हाइदुना मियोय कनासु चनदे अदुबु मरुप अनीदु मेला येनिंगबगी मयाइना अकीबा मत्ता लेरमदे मखोय अनीना पुगदबा पोचै खरा खाउदा हापचिल्लगा आंगांगसिंगदा युम मसी खरा येंगलमु हाइना हाइरगा
ꯈꯣꯡꯇꯦꯛꯄꯒ ꯃꯤꯇꯥꯡꯕꯒ ꯃꯔꯨꯞ ꯑꯅꯤ ꯑꯗꯨ ꯃꯦꯂꯥ ꯌꯦꯡꯅꯕꯒꯤꯗꯃꯛ ꯁꯍꯔ ꯇꯝꯅ ꯂꯥꯛꯂꯤ꯫ ꯃꯈꯣꯏ ꯑꯅꯤꯅ ꯑꯁꯨꯝ ꯄꯣꯊꯥ ꯂꯥꯛꯄꯗ ꯆꯥꯎꯔꯕ ꯎꯃꯪ ꯑꯗꯨ ꯌꯧꯔꯝꯗꯥꯏꯗ ꯒꯨꯍꯥ ꯑꯃ ꯊꯦꯡꯅꯔꯤ꯫ ꯈꯣꯡꯇꯦꯛꯄꯅ ꯍꯥꯏꯔꯛꯏ, "ꯏꯇꯥꯎ, ꯑꯁꯤꯗ ꯒꯨꯍꯥ ꯑꯃ ꯂꯩꯔꯦ, ꯃꯁꯤꯗꯒꯤ ꯑꯏꯪꯕ ꯏꯁꯤꯡ ꯈꯔ ꯊꯛꯈꯤꯁꯤꯔꯥ?" ꯃꯤꯇꯥꯡꯕꯅ ꯈꯨꯝꯂꯛꯏ, "ꯊꯛꯈꯤꯁꯤ ꯏꯇꯥꯎ, ꯑꯗꯨꯒ ꯂꯝꯕꯤꯗ ꯋꯥꯔꯕ ꯃꯇꯝꯗ ꯊꯛꯅꯕ ꯈꯔꯁꯨ ꯄꯨꯈꯤꯁꯤ." ꯒꯨꯍꯥꯒꯤ ꯑꯏꯪꯕ ꯏꯁꯤꯡ ꯑꯗꯨ mabuk ꯊꯟꯅ ꯊꯛꯂꯤ, ꯑꯗꯨꯒ ꯄꯨꯅꯕ ꯈꯔꯁꯨ ꯁꯣꯛꯂꯤ꯫ ꯈꯣꯡꯇꯦꯛꯄꯅ ꯒꯨꯍꯥ ꯃꯅꯥꯛ ꯑꯗꯨꯗ ꯍꯟꯅ ꯌꯦꯡꯊꯣꯛꯈꯤꯕꯗ ꯊꯧꯔꯤ ꯃꯀꯣꯟ ꯑꯃ ꯇꯥꯗꯨꯅ ꯂꯩꯕ ꯎꯔꯦ꯫ ꯊꯧꯔꯤ ꯃꯀꯣꯜ ꯑꯁꯤ ꯂꯝꯐꯩ ꯆꯠꯅꯕꯗ ꯀꯥꯟꯅꯒꯅꯤ ꯍꯥꯏꯗꯨꯅ ꯃꯈꯣꯏ ꯑꯅꯤꯅ ꯃꯔꯦꯡꯕꯥꯟꯗ ꯌꯥꯟꯗꯨꯅ ꯄꯨꯔꯛꯂꯤ꯫ ꯑꯁꯨꯝ ꯎꯃꯪꯗ ꯂꯥꯛꯄꯅ ꯇꯨꯔꯦꯜ ꯃꯆꯥ ꯑꯃ ꯊꯦꯡꯅꯔꯤ꯫ ꯃꯗꯨꯒꯤ ꯃꯄꯥꯟꯗ ꯉꯥꯏꯍꯥꯛ ꯐꯝꯗꯨꯅ ꯄꯣꯊꯥꯔꯤꯉꯩꯗ ꯈꯣꯡꯇꯦꯛꯄꯅ ꯈꯨꯕꯥꯛ ꯑꯅꯤꯔꯣꯝ ꯄꯥꯛꯄ ꯊꯦꯡꯒꯨ ꯑꯍꯤꯡꯕ ꯑꯃ ꯇꯞꯂꯤ ꯆꯠꯄꯗꯨ ꯎꯔꯦ꯫ ꯊꯦꯡꯒꯨ ꯑꯗꯨ ꯈꯣꯡꯇꯦꯛꯄ ꯑꯃꯗꯤ ꯃꯤꯇꯥꯡꯕꯒꯤ ꯈꯣꯡꯆꯠ ꯑꯁꯤꯗ ꯍꯌꯦꯡꯋꯥꯏ ꯀꯥꯟꯅꯔꯛꯄ ꯌꯥꯏ ꯈꯟꯗꯨꯅ ꯈꯣꯡꯇꯦꯛꯄꯅ ꯁꯤꯠꯇꯨꯅ ꯆꯠꯇꯨꯅ ꯊꯦꯡꯒꯨ ꯑꯗꯨ ꯐꯥꯔꯕ ꯃꯇꯨꯡꯗ ꯃꯍꯥꯛꯀꯤ ꯈꯥꯎꯗ ꯍꯥꯞꯆꯤꯜꯂꯤ꯫ ꯑꯁꯨꯝ ꯇꯧꯗꯅ ꯇꯨꯔꯦꯜ ꯑꯗꯨ ꯂꯥꯟꯊꯣꯛꯂꯕ ꯃꯇꯨꯡꯗ ꯀꯨꯏꯅ ꯃꯤꯁꯤꯡ ꯆꯠꯄ ꯃꯐꯝ ꯅꯠꯇꯕꯅꯤꯅ ꯎꯅꯥ ꯋꯥꯅꯥ ꯎꯔꯤ ꯋꯥꯔꯤ ꯀꯌꯥꯒꯤ ꯃꯔꯛꯇ ꯃꯤꯇꯥꯡꯕ ꯑꯃꯗꯤ ꯈꯣꯡꯇꯦꯛꯄ ꯋꯥꯅ ꯂꯥꯛꯇꯨꯅ ꯁꯨꯝ ꯂꯥꯛꯄꯅ ꯋꯥ ꯃꯌꯥꯝ ꯍꯧꯕ ꯃꯐꯝ ꯑꯃꯗ ꯌꯧꯔꯦ꯫ ꯃꯗꯨꯗ ꯃꯤꯇꯥꯡꯕ ꯑꯃꯗꯤ ꯈꯣꯡꯇꯦꯛꯄꯗꯨ ꯉꯥꯏꯍꯥꯛ ꯄꯣꯊꯥꯈꯤꯁꯤ ꯍꯥꯏꯗꯨꯅ ꯉꯥꯏꯍꯥꯛ ꯄꯣꯊꯥꯔꯔꯤ꯫ ꯃꯤꯇꯥꯡꯕ ꯑꯗꯨ ꯈꯣꯡꯇꯦꯛꯄ ꯑꯗꯨꯕꯨ ꯂꯦꯡꯕꯥꯟꯗ ꯄꯨꯗꯨꯅ ꯂꯥꯛꯄꯅꯤꯅ ꯌꯥꯝꯅ ꯋꯥꯔꯦ꯫ ꯎꯈꯣꯡ ꯑꯃꯗ ꯉꯥꯏꯍꯥꯛꯇꯪ ꯄꯣꯊꯥꯈꯤꯁꯤ ꯍꯥꯏꯗꯨꯅ ꯄꯣꯊꯥꯕꯗ ꯋꯥꯃꯟꯈꯤꯕꯅ ꯇꯨꯝꯊꯈꯤ꯫ ꯈꯣꯡꯇꯦꯛꯄ ꯅꯤꯄꯥ ꯑꯗꯨꯅ ꯃꯥꯏꯀꯩ ꯃꯔꯤꯗ ꯀꯣꯏꯅ ꯌꯦꯡꯕꯗ ꯂꯥꯞꯇꯛꯅ ꯃꯣꯡꯁꯣꯡ ꯑꯃꯒꯤ ꯃꯅꯥꯛꯇ ꯑꯆꯧꯕ ꯗꯨꯂꯣꯞ ꯑꯃ ꯇꯥꯗꯨꯅ ꯂꯩꯕ ꯎꯔꯦ꯫ ꯃꯥꯅ ꯌꯥꯝꯅ ꯋꯥꯅ ꯐꯝꯁꯤꯠꯂꯒ ꯆꯠꯇꯨꯅ ꯗꯨꯂꯣꯞ ꯑꯗꯨ ꯂꯧꯔꯨꯔꯦ꯫ ꯗꯨꯂꯣꯞ ꯑꯗꯨ ꯅꯥꯀꯜ ꯅꯥꯝꯃꯗꯤ ꯁꯦꯒꯥꯏꯗꯦ, ꯑꯗꯨꯒ ꯅꯥꯀꯜ ꯅꯥꯝꯃꯗꯤ ꯌꯩꯕ ꯌꯥꯔꯤ꯫ ꯃꯥꯅ ꯗꯨꯂꯣꯞ ꯑꯗꯨ ꯌꯩꯕꯗ ꯍꯧꯃꯟꯈꯤꯕꯗꯒꯤ ꯃꯤꯇꯥꯡꯕ ꯅꯤꯄꯥ ꯑꯗꯨ ꯇꯨꯝꯕ ꯀꯥꯏꯗꯨꯅ ꯃꯤꯀꯞ ꯊꯣꯛꯂꯝꯃꯤ꯫ ꯈꯣꯡꯇꯦꯛꯄꯅ ꯃꯔꯨꯞꯇ ꯍꯥꯏꯔꯛꯏ, "ꯏꯇꯥꯎ, ꯎꯃꯪ ꯃꯅꯨꯡ ꯑꯁꯤꯗꯕꯨ ꯗꯨꯂꯣꯞ ꯑꯁꯤ ꯂꯩꯔꯝꯕꯁꯤ ꯑꯉꯛꯄꯅꯤ, ꯃꯁꯤ ꯑꯩꯈꯣꯏ ꯄꯨꯗꯨꯅ ꯆꯠꯁꯤ." ꯈꯣꯡꯇꯦꯛꯄ ꯅꯤꯄꯥ ꯑꯗꯨ ꯃꯉꯛꯁꯝꯗ ꯗꯨꯂꯣꯞ ꯑꯗꯨ ꯌꯥꯟꯁꯤꯜꯂꯦ, ꯑꯗꯨꯒ ꯃꯈꯣꯏ ꯑꯅꯤ ꯆꯠꯄ ꯑꯃꯨꯛ ꯍꯧꯔꯦ꯫ ꯑꯁꯨꯝ ꯇꯧꯗꯨꯅ ꯂꯥꯛꯄꯅ ꯎꯃꯪ ꯑꯗꯨꯒꯤ ꯃꯌꯥꯏ ꯌꯧꯔꯛꯄꯗ ꯅꯨꯃꯤꯠ ꯇꯥꯔꯦ꯫ ꯅꯨꯃꯤꯠ ꯇꯥꯔꯕꯗ ꯃꯤꯇꯥꯡꯕꯗꯨꯗꯤ ꯀꯔꯤꯁꯨ ꯎꯗꯕꯅꯤꯅ ꯑꯀꯤꯕ ꯑꯃꯠꯇ ꯐꯥꯎꯗꯦ, ꯑꯗꯨꯕꯨ ꯈꯣꯡꯇꯦꯛꯄ ꯑꯗꯨꯗꯤ ꯀꯤꯕꯅ ꯂꯣꯏꯔꯦ꯫ ꯃꯥꯅ ꯍꯥꯏꯔꯛꯏ, "ꯏꯇꯥꯎ, ꯃꯝꯕꯅ ꯍꯥꯏꯅꯤꯡꯉꯥꯏ ꯂꯩꯇꯅ ꯃꯝꯁꯤꯜꯂꯛꯂꯦ, ꯉꯁꯤꯗꯤ ꯅꯨꯃꯤꯗꯥꯡ ꯑꯁꯤ ꯀꯗꯥꯏꯗ ꯂꯦꯛꯁꯤꯒꯦ?" ꯃꯤꯇꯥꯡꯕꯅ ꯅꯍꯥꯟ ꯃꯈꯩ ꯇꯧꯕꯒꯨꯝ ꯆꯥꯛ ꯊꯣꯡꯗꯨꯅ ꯆꯥꯕꯗ ꯈꯨꯗꯣꯡ ꯆꯥꯒꯗꯕ ꯃꯐꯝ ꯑꯃ ꯌꯦꯡꯉꯨ꯫ ꯈꯣꯡꯇꯦꯛꯄꯅ ꯀꯣꯏꯅ ꯁꯨꯝ ꯌꯦꯡꯂꯛꯄꯗ ꯂꯥꯞꯇꯛꯅ ꯃꯩꯉꯥꯜ ꯑꯃ ꯎꯔꯝꯃꯤ꯫ ꯃꯍꯥꯛꯅ ꯃꯗꯨ ꯎꯔꯨꯕꯗ ꯑꯉꯛꯄꯒꯤ ꯈꯝ ꯊꯦꯡꯂꯦ, ꯑꯗꯨꯒ ꯍꯥꯏꯔꯛꯏ, "ꯏꯇꯥꯎ, ꯂꯥꯞꯇꯛꯅ ꯃꯩꯉꯥꯜ ꯑꯃ ꯎꯏ, ꯃꯩꯉꯥꯜ ꯇꯝꯅ ꯆꯪꯁꯤꯟꯁꯤꯔꯥ?" ꯃꯤꯇꯥꯡꯕꯅ, "ꯎꯃꯪ ꯃꯅꯨꯡ ꯑꯁꯤꯗꯕꯨ? ꯏꯇꯥꯎ, ꯀꯅꯥꯒꯨꯝꯕ ꯑꯩꯈꯣꯏꯒꯨꯝꯕ ꯂꯝꯕꯤ ꯆꯠꯄ ꯃꯤ ꯑꯣꯏꯔꯝꯃꯗꯤ?" "ꯀꯗꯣꯝꯗꯅꯣ? ꯃꯥꯏꯀꯩ ꯇꯥꯛꯎ." ꯃꯩꯉꯥꯜ ꯎꯔꯤꯕ ꯃꯥꯏꯀꯩꯗ ꯆꯪꯁꯤꯜꯂꯨꯕꯗ ꯌꯥꯝꯅ ꯆꯥꯎꯔꯕ ꯗꯣꯂꯥꯟ ꯑꯃ ꯂꯩꯔꯝꯃꯤ꯫ ꯃꯩ ꯑꯗꯨ ꯃꯗꯨꯒꯤ ꯃꯅꯨꯡꯗ ꯊꯥꯟꯕ ꯑꯣꯏꯔꯝꯗꯦ꯫ "ꯏꯇꯥꯎ, ꯌꯥꯝꯅ ꯆꯥꯎꯕ ꯗꯣꯂꯥꯟ ꯑꯃ ꯂꯩꯔꯦ, ꯃꯁꯤꯗ ꯆꯪꯁꯤꯔꯥ?" ꯃꯤꯇꯥꯡꯕꯅ, "ꯆꯪꯁꯤ ꯏꯇꯥꯎ, ꯗꯣꯂꯥꯟ ꯑꯁꯤ ꯎꯃꯪ ꯃꯅꯨꯡꯗ ꯂꯝꯕꯤ ꯆꯠꯄꯁꯤꯡꯒꯤꯗꯃꯛꯇ ꯃꯤꯊꯨꯡꯁꯪ ꯑꯣꯏꯅ ꯁꯥꯕ ꯑꯣꯏꯔꯝꯕꯁꯨ ꯌꯥꯏ." ꯑꯆꯧꯕ ꯗꯣꯂꯥꯟ ꯑꯗꯨꯒꯤ ꯁꯨꯃꯥꯡꯗ ꯈꯣꯡꯇꯦꯛꯄꯅ ꯀꯧꯔꯝꯃꯤ, "ꯌꯨꯝꯁꯤꯕꯨ ꯀꯅꯥ ꯂꯩꯕꯒꯦ? ꯌꯨꯝꯁꯤꯕꯨ ꯀꯅꯥ ꯂꯩꯕꯒꯦ?" ꯍꯥꯏꯅ ꯍꯟꯖꯟꯅ ꯀꯧꯕꯗ ꯀꯅꯥꯁꯨ ꯈꯨꯝꯂꯛꯇꯦ꯫ ꯍꯧꯖꯤꯛꯇꯤ ꯎꯃꯪ ꯑꯗꯨ ꯃꯝꯕꯅ ꯂꯣꯏꯔꯦ꯫ ꯍꯔꯤ ꯅꯣꯡꯅꯥꯡ ꯑꯃꯗꯤ ꯁꯥ ꯀꯩ ꯈꯣꯡꯕꯒꯤ ꯈꯣꯟꯖꯦꯜ ꯅꯠꯇꯅ ꯑꯇꯩ ꯇꯥꯈꯤꯗ꯭ꯔꯦ꯫ ꯑꯆꯧꯕ ꯗꯣꯂꯥꯟ ꯑꯗꯨꯒꯤ ꯊꯣꯡꯅꯥꯎꯗꯒꯤ ꯊꯣꯔꯛꯂꯤꯕ ꯃꯉꯥꯜ ꯑꯗꯨ
uhanba ngamba pot khara natana atai ukhide thongjao adusu lonba ui ani duna yamna tapna thongnau romda sangsilami khongtekpa aduna thongnau da yengsinba matamda asukki matik angakpa amasung akiba phaurammi mana akibagi khonjel la tapna hairai itaw kamdawni imungda chauraba hingchaba ama tumduna leiri masina tumba haugalabadi akhoi sirani mitangmana kamdawni ta amambasida akhoi ani chenbasu ngamloi aduga akhoi ngasi ahingsi mafamsida leirisi adu nongalamdaida hingchabana haugatringaida mafam amada chenaba khongtekpana fare taw fare akhoi ani thauna leiba tai khudong thiba matam asida lausing sinaraba tai hoji ibanina thongjao asigi puna asi kanna lonjalaga mapandagi thamlasi hairaga makhol thohandana thong adu mapandagi pauna punchillaga makhoi ani adu thangnaba ka aduda changkhre ka adu mammana khut haiba ude amasung ka adu yamna motlammi marup animak wanganglamde makoina purakpa phising adu ka adugi machi amada tharaga ising khara khara thaktuna marup ani adu kina kina hipthakre tuminna hiptuna leirabasu kibana phana kuina tumba yaramde adubu mitangba nipa adudi waraduna tumthakre tanja asida hingchabadu yawonbagi makhol tarai yawonbaga loinana nakhorai mana nakhokpagi makhol adu nong khongbagi makhol gumna hawi khongtekpa adudi ahing adu tumba sukya yaramde magi mamitta hingchaba adugi saktam adu urammi mamaina yangkok ukpai maya singjang mitna yerum muk lawi mangakta mi makok paring ama si hayeng nongalaga kari thoklagadage mol mol khanna khanna leirambadagi mahaksu warabanina tumthakirami nongale adubu makhoi ani di tumli ikhang khanghodana kadomdagino hauraba khonjel ama tabadagi mitangba masung khongtekpa ani du khangprek khangduna mikap thoklei makhoi ani na mikap tholakpada nong pungman ngalamme hingchabana laurai kanano aigi thong asi mapandagi lonchalliba thangnaba ka adugi manungda marup ani du kibana masadu thak thak niklammi karam tawgani khoi ani nongandringaida hawatuna mafam asi thadoktuna chatpasu ngamaudre mitangbana khongtekpabu kidanaba nason pikna marup kibagi matam natte haujikti lausing sijanaba tabani aduna mana laurakpa khudingi nangi dhulop adu yaiduna pakhom piu sarak aduda hingchabana amuk laurai kanano aigi thong loliba thong hango khongtekpana dhulop adu dang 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 thilli hingchabana amukta takhidriba khonjel ama tabada hingchabadu angakpa musu akiba pui adumakpu kari makhono haiba khangningbagidamakta amukka hanna laurai kanano aduda leiriba thong hango amukkasu khongtekpana dhulop adu dang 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 thilai hingchabadu kiraduna makhol pikna hairai hais adumbu kana oibirabano pairakki lausing leiba mitangbana ngangduna khumlai aini hingchaba singi ningthoni yum masi thadokduna thuna yangna chatkhro natrabadi nathwai mangani chatloi hairagana haujikmak lan taunaba sem saro yamna thauna leina hairakpa wahai adu tabada hingchabadu kirammi aduna akiba phatharaga hingchaba ningthau asigi matik magun chang amuktang yengthokke khalli
ꯑꯗꯨꯅ ꯍꯥꯏꯔꯛꯏ, ꯑꯗꯣꯝꯕꯨ ꯑꯩꯅ ꯅꯤꯡꯊꯧꯅꯤ ꯍꯥꯏꯕꯁꯤ ꯀꯔꯝꯅ ꯈꯪꯒꯗꯧꯔꯤꯕꯅꯣ? ꯑꯗꯣꯝꯒꯤ ꯅꯇꯤꯛ ꯅꯒꯨꯟꯗꯤ ꯑꯩꯉꯣꯟꯗ ꯎꯠꯂꯨ꯫ ꯃꯤꯇꯥꯡꯕꯅ ꯉꯪꯗꯨꯅ ꯍꯤꯡꯆꯥꯕ ꯅꯤꯡꯊꯧꯒꯤ ꯃꯑꯣꯡꯗ ꯍꯥꯏꯔꯛꯏ, ꯀꯔꯤꯗ ꯇꯥꯟꯅꯁꯤꯒꯦ? ꯅꯪꯅ ꯇꯥꯟꯅꯅꯤꯡꯕ ꯃꯔꯝꯗ ꯍꯥꯏꯌꯨ꯫ ꯍꯤꯡꯆꯥꯕꯅ, ꯑꯗꯣꯝꯕꯨ ꯀꯌꯥꯝ ꯋꯥꯡ ꯆꯥꯎꯕꯅꯣ ꯈꯪꯅꯕ ꯑꯩꯒꯤ ꯁꯝꯒ ꯆꯥꯡꯗꯝꯅꯁꯤ꯫ ꯍꯤꯡꯆꯥꯕꯅ ꯁꯝꯅꯥ ꯑꯃ ꯃꯀꯣꯛꯇꯒꯤ ꯊꯥꯗꯠꯇꯨꯅ ꯐꯛꯂꯥꯡꯒꯤ ꯃꯊꯛꯇ ꯂꯩꯔꯤꯕ ꯑꯍꯣꯕꯗꯒꯤ ꯊꯥꯗꯔꯛꯏ꯫ ꯈꯣꯡꯇꯦꯛꯄꯅ ꯂꯧꯔꯒ ꯌꯦꯡꯉꯤ, ꯍꯤꯡꯆꯥꯕꯒꯤ ꯃꯁꯝꯁꯤꯗꯤ ꯊꯧꯔꯤꯒ ꯆꯞ ꯃꯥꯟꯅꯩꯅ꯫ ꯃꯤꯇꯥꯡꯕꯗ ꯄꯥꯏꯗꯨꯅ ꯌꯦꯡꯍꯜꯂꯤ꯫ ꯃꯤꯇꯥꯡꯕꯅ ꯅꯥꯁꯣꯟ ꯄꯤꯛꯅ ꯍꯥꯏꯔꯛꯏ, ꯏꯇꯥꯎ, ꯄꯪꯊꯔꯒꯅꯨ, ꯒꯨꯍꯥꯗꯒꯤ ꯈꯨꯜꯂꯛꯄ ꯊꯧꯔꯤꯗꯣ ꯑꯗꯨ ꯂꯪꯁꯜꯂꯣ꯫ ꯈꯣꯡꯇꯦꯛꯄꯅ ꯑꯍꯣꯕ ꯇꯝꯅ ꯊꯧꯔꯤ ꯃꯁꯥꯡ ꯑꯗꯨ ꯐꯠ ꯂꯥꯎꯅ ꯂꯪꯁꯤꯜꯂꯤ꯫ ꯃꯗꯨꯒ ꯃꯇꯥꯡ ꯆꯥꯅꯅ ꯃꯤꯇꯥꯡꯕꯅ ꯉꯪꯗꯨꯅ ꯂꯥꯎꯁꯤꯜꯂꯛꯏ, ꯌꯦꯡꯉꯣ, ꯑꯗꯨ ꯑꯩꯒꯤ ꯁꯝꯅꯤ꯫ ꯊꯧꯔꯤ ꯑꯗꯨ ꯍꯤꯡꯆꯥꯕꯅ ꯄꯥꯏꯗꯨꯅ ꯌꯦꯡꯕꯗ ꯃꯥꯒꯤ ꯁꯝꯗꯒꯤ ꯁꯔꯨꯛ 3 ꯆꯥꯎꯒꯅꯤ, ꯁꯥꯡꯕꯁꯨ ꯌꯥꯝꯅ ꯍꯦꯜꯂꯤ꯫ ꯃꯗꯨ ꯎꯕꯗ ꯍꯤꯡꯆꯥꯕꯗꯨ ꯀꯤꯔꯦ꯫ ꯊꯪꯅꯕ ꯀꯥꯁꯤꯗ ꯂꯩꯔꯤꯕꯁꯤ ꯇꯁꯦꯡꯅ ꯍꯤꯡꯆꯥꯕꯒꯤ ꯅꯤꯡꯊꯧꯅꯤ ꯍꯥꯏꯅ ꯈꯜꯂꯤ꯫ ꯑꯗꯨꯃꯛꯄꯨ ꯑꯃꯨꯛꯇꯪꯒ ꯍꯟꯅ ꯆꯥꯡ ꯌꯦꯡꯈꯤꯒꯦ ꯍꯥꯏꯅ ꯈꯜꯂꯗꯨꯅ ꯑꯃꯨꯛ ꯍꯟꯅ ꯍꯥꯏꯔꯛꯏ, ꯑꯔꯣꯏꯕ ꯑꯣꯏꯅ ꯀꯣꯛꯇ ꯂꯩꯔꯤꯕ ꯍꯤꯛꯄꯤ ꯑꯁꯤ ꯆꯥꯎꯕ ꯇꯥꯟꯅꯁꯤ꯫ ꯑꯩꯒꯤ ꯀꯣꯛꯇ ꯂꯩꯕ ꯍꯤꯛꯄꯤ ꯑꯁꯤ ꯀꯌꯥꯝ ꯆꯥꯎꯒꯦ ꯌꯦꯡꯖꯧꯁꯦ꯫ ꯑꯁꯤ ꯍꯥꯏꯗꯨꯅ ꯃꯀꯣꯛꯇꯒꯤ ꯍꯤꯛꯄꯤ ꯑꯃ ꯐꯥꯗꯨꯅ ꯂꯪꯁꯤꯜꯂꯛꯄꯕꯨ ꯍꯪꯉꯣꯏ ꯕꯣꯔꯥꯕꯤꯃꯨꯛ ꯆꯥꯎꯏ꯫ ꯈꯣꯡꯇꯦꯛꯄꯅ ꯈꯨꯟꯗꯨꯅ ꯃꯤꯇꯥꯡꯕꯒꯤ ꯃꯈꯨꯠꯇ ꯄꯥꯏꯍꯜꯂꯤ꯫ ꯃꯤꯇꯥꯡꯕꯅ, ꯏꯇꯥꯎ, ꯑꯩꯈꯣꯏꯒꯤ ꯊꯦꯡꯒꯨ ꯑꯗꯨ ꯂꯪꯁꯤꯟꯈ꯭ꯔꯣ꯫ ꯈꯣꯡꯇꯦꯛꯄꯅ ꯈꯥꯎꯗꯒꯤ ꯊꯦꯡꯒꯨ ꯑꯗꯨ ꯂꯧꯊꯣꯛꯂꯒ ꯂꯥꯛꯇꯨꯅ ꯂꯪꯁꯤꯟꯈꯤꯕꯒ ꯂꯣꯏꯅꯅ ꯃꯤꯇꯥꯡꯕꯅ ꯈꯣꯟꯖꯦꯜ ꯍꯧꯅ ꯂꯥꯎꯔꯛꯏ, ꯑꯩꯒꯤ ꯍꯤꯛꯄꯤꯁꯦ ꯌꯦꯡꯖꯧꯁꯦ꯫ ꯅꯪꯒꯤ ꯍꯤꯛꯄꯤ ꯑꯁꯤꯗꯤ ꯄꯦꯠ ꯃꯦꯈꯥꯏꯗꯨꯅ ꯆꯥꯊꯣꯛꯄꯤꯒꯦꯅꯦ꯫ ꯑꯁ, ꯑꯣꯟꯊꯣꯛꯅ ꯍꯥꯏꯈ꯭ꯔꯦꯗ꯫ ꯑꯩꯒꯤ ꯍꯤꯛꯄꯤꯗꯨ ꯅꯇꯤꯛ ꯂꯩꯔꯗꯤ ꯃꯦꯠꯈꯥꯏꯖꯧꯅꯦ꯫ ꯍꯤꯡꯆꯥꯕꯅ ꯊꯦꯡꯒꯨ ꯑꯗꯨ ꯀꯟꯅ ꯃꯦꯠꯈꯥꯏ, ꯑꯗꯨꯕꯨ ꯅꯨꯡꯃꯨꯛ ꯀꯟꯕ ꯊꯦꯡꯒꯨꯅꯤꯅ ꯀꯥꯏꯌꯨ ꯍꯥꯏꯕ ꯌꯥꯈꯤꯗꯦ꯫ ꯍꯤꯡꯆꯥꯕꯗꯨ ꯍꯟꯗꯛꯇꯤ ꯇꯁꯦꯡꯅ ꯀꯤꯔꯦ꯫ ꯍꯤꯡꯆꯥꯕꯅ ꯀꯤꯅ ꯍꯥꯏꯔꯛꯏ, ꯐꯔꯦ, ꯍꯤꯡꯆꯥꯕꯒꯤ ꯅꯤꯡꯊꯧꯅꯤ ꯍꯥꯏꯕ ꯅꯍꯥꯛꯄꯨ ꯑꯩꯅ ꯊꯥꯖꯔꯦ꯫ ꯑꯩ ꯅꯉꯣꯟꯗ ꯈꯨꯔꯨꯝꯖꯔꯒꯦ꯫ ꯌꯨꯝꯁꯤꯗ ꯑꯩꯈꯣꯏ ꯑꯅꯤ ꯄꯨꯟꯅ ꯂꯩꯃꯤꯟꯅꯔꯁꯤ ꯍꯥꯏꯅ ꯂꯥꯎꯔꯛꯏ꯫ ꯈꯣꯡꯇꯦꯛꯄꯅ, ꯌꯥꯔꯣꯏ, ꯅꯍꯥꯛ ꯍꯧꯖꯤꯛꯃꯛ ꯌꯨꯝꯁꯤ ꯊꯥꯗꯣꯛꯇꯨꯅ ꯆꯠꯈꯤꯒꯗꯕꯅꯤ꯫ ꯆꯠꯂꯣꯏ ꯍꯥꯏꯔꯒꯅ ꯂꯥꯟꯒꯤꯗꯃꯛ ꯁꯦꯝ ꯁꯥꯔꯣ꯫ ꯍꯤꯡꯆꯥꯕꯅ ꯑꯃꯨꯛ ꯀꯤꯅ ꯍꯥꯏꯔꯛꯏ, ꯑꯗꯨ ꯑꯣꯏꯔꯕꯗꯤ ꯊꯣꯡ ꯑꯁꯤ ꯍꯥꯡꯗꯣꯛꯄꯤꯌꯨ, ꯑꯩ ꯆꯠꯈ꯭ꯔꯒꯦ꯫ ꯃꯤꯇꯥꯡꯕꯅ ꯍꯤꯡꯆꯥꯕꯗ, ꯅꯃꯤꯠ ꯎꯏꯁꯜꯂꯨ, ꯑꯩꯅ ꯌꯥꯔꯦ ꯍꯥꯏꯕ ꯀꯥꯟꯗ ꯆꯦꯟꯈꯤꯒꯗꯕꯅꯤ, ꯍꯟꯅ ꯌꯦꯡꯕ ꯌꯥꯔꯣꯏ, ꯍꯟꯅ ꯌꯦꯡꯂꯕꯗꯤ ꯅꯉꯛ ꯑꯗꯨ ꯀꯦꯟꯒꯅꯤ꯫ ꯑꯁꯤ ꯍꯥꯏꯔꯕ ꯃꯇꯨꯡꯗ ꯈꯣꯡꯇꯦꯛꯄꯅ ꯁꯦꯛꯅ ꯁꯦꯛꯅ ꯆꯠꯇꯨꯅ ꯍꯤꯡꯆꯥꯕꯒꯤ ꯊꯣꯡꯒꯤ ꯄꯣꯅꯥ ꯇꯞꯅ ꯍꯥꯡꯗꯣꯛꯂꯨꯔꯦ꯫ ꯑꯗꯨꯒ ꯃꯈꯣꯏꯒꯤ ꯀꯥꯗ ꯍꯜꯂꯛꯂꯒ ꯃꯤꯇꯥꯡꯕꯅ ꯈꯣꯟꯖꯦꯜ ꯂꯥꯎꯅ ꯍꯥꯏꯔꯛꯏ, ꯍꯧꯖꯤꯛꯇꯤ ꯊꯣꯡ ꯍꯥꯡꯗꯣꯛꯂꯒ ꯅꯍꯥꯛ ꯊꯨꯅ ꯌꯥꯡꯅ ꯆꯠꯈ꯭ꯔꯣ꯫ ꯍꯤꯡꯆꯥꯕ ꯑꯗꯨ ꯊꯣꯡ ꯍꯥꯡꯗꯣꯛꯂꯒ ꯍꯟꯅ ꯌꯦꯡꯂꯝꯗꯅ ꯆꯦꯟꯈ꯭ꯔꯦ꯫ ꯍꯧꯖꯤꯛꯇꯤ ꯃꯔꯨꯞ ꯑꯅꯤ ꯑꯗꯨ ꯑꯀꯤꯕ ꯂꯩꯇ꯭ꯔꯦ꯫ ꯃꯔꯨꯞ ꯑꯅꯤ ꯑꯗꯨ ꯆꯥꯎꯔꯕ ꯌꯨꯝꯖꯥꯎ ꯑꯗꯨꯒꯤ ꯀꯥ ꯈꯨꯗꯤꯡ ꯆꯪꯗꯨꯅ ꯀꯣꯌꯦꯡ ꯀꯣꯌꯦꯡ ꯌꯦꯡꯂꯝꯃꯤ꯫ ꯆꯥꯛꯁꯪ ꯀꯥ ꯑꯗꯨꯗ ꯆꯥꯎꯔꯕ ꯈꯥꯡꯖꯥꯎ ꯑꯃ ꯂꯩꯔꯝꯃꯤ꯫ ꯀꯥꯆꯤꯟꯗ ꯃꯤꯒꯤ ꯁꯔꯨ ꯁꯔꯥꯡ ꯃꯌꯥꯝ ꯑꯃ ꯄꯩꯗꯨꯅ ꯂꯩꯕ ꯊꯦꯡꯅꯔꯝꯃꯤ꯫ ꯊꯪꯅꯕ ꯀꯥꯗ ꯃꯤꯇꯥꯡꯕ ꯑꯗꯨ ꯃꯥꯗꯨꯅ ꯆꯪꯈꯤꯕ
ꯎꯄꯨ ꯑꯃꯒꯤ ꯃꯊꯛꯇ ꯂꯤꯛꯂꯤ ꯃꯆꯥ ꯃꯆꯥ ꯂꯩꯕꯗꯨ ꯎꯗꯕꯅꯤꯅ ꯊꯦꯡꯂꯨꯔꯦ꯫ ꯂꯤꯛꯂꯤ ꯃꯆꯥ ꯑꯃ ꯇꯥꯔꯛꯇꯨꯅ ꯃꯗꯨꯗ ꯌꯥꯎꯔꯝꯕ ꯃꯍꯤ ꯑꯗꯨꯅ ꯃꯃꯤꯠꯇ ꯆꯣꯡꯕꯗꯒꯤ ꯃꯃꯤꯠ ꯑꯗꯨ ꯎꯔꯦ꯫ ꯃꯍꯤ ꯑꯗꯨ ꯁꯤꯗ ꯍꯤꯗꯥꯛ ꯑꯣꯏꯔꯝꯂꯦ꯫ ꯃꯤꯇꯥꯡꯕꯅ ꯈꯣꯡꯇꯦꯛꯄꯗ, "ꯃꯔꯨꯞ, ꯑꯩꯒꯤ ꯃꯤꯠ ꯎꯔꯦ꯫ ꯑꯁꯤꯗ ꯂꯩꯔꯤꯕ ꯍꯤꯗꯥꯛꯁꯤꯅ ꯑꯩꯒꯤ ꯃꯤꯠ ꯎꯔꯤꯕ꯫ ꯃꯔꯨꯞꯁꯨ ꯍꯤꯗꯥꯛ ꯑꯁꯤ ꯅꯈꯣꯡ ꯑꯇꯦꯛꯄꯁꯤꯗ ꯇꯩꯕꯤꯒꯦ" ꯍꯥꯏꯗꯨꯅ ꯍꯤꯗꯥꯛ ꯑꯗꯨ ꯈꯣꯡꯇꯦꯛꯄꯒꯤ ꯈꯣꯡ ꯑꯗꯨꯗ ꯇꯩꯕꯗꯒꯤ ꯑꯇꯦꯛꯄ ꯃꯈꯣꯡ ꯑꯗꯨ ꯐꯔꯦ꯫ ꯃꯈꯣꯏ ꯑꯅꯤꯗꯨ ꯉꯛꯄꯅ ꯂꯣꯏꯔꯦ, ꯂꯣꯏꯅꯅ ꯍꯔꯥꯎꯕꯅ ꯍꯥꯏꯅꯤꯡꯉꯥꯏ ꯂꯩꯈꯤꯗꯦ꯫ ꯑꯁꯨꯝ ꯇꯧꯗꯅ ꯊꯪꯅꯕ ꯀꯥ ꯑꯃꯗꯃꯨꯛ ꯆꯪꯈꯤꯕꯗꯗꯤ ꯄꯥꯛꯈ꯭ꯔꯕ ꯐꯛ ꯑꯃꯒꯤ ꯃꯊꯛꯇ ꯁꯅꯥ ꯂꯨꯄꯥ ꯃꯅꯤ ꯃꯨꯛꯇꯥ ꯀꯌꯥꯃꯔꯣꯝ ꯄꯩꯗꯨꯅ ꯂꯩꯔꯝꯃꯤ꯫ ꯃꯗꯨ ꯎꯕꯗ ꯃꯔꯨꯞ ꯑꯅꯤꯗꯨ ꯍꯔꯥꯎꯕꯅ ꯂꯣꯏꯔꯦ꯫ ꯃꯔꯨꯞ ꯑꯃꯅ ꯃꯐꯝ ꯑꯁꯤꯗ ꯁꯅꯥ ꯂꯨꯄꯥ ꯃꯅꯤ ꯃꯨꯛꯇꯥ ꯂꯩꯔꯝꯂꯤꯕꯁꯤ ꯎꯃꯪ ꯑꯁꯤꯗ ꯆꯠꯄ ꯃꯤꯑꯣꯏꯁꯤꯡꯗ ꯍꯤꯡꯆꯥꯕꯅ ꯐꯥꯔꯒ ꯃꯈꯣꯏꯗꯒꯤ ꯌꯥꯎꯔꯝꯕ ꯑꯗꯨ ꯃꯨꯜꯂꯒ ꯃꯤꯁꯤꯡ ꯑꯗꯨꯅ ꯈꯥꯡꯖꯥꯎ ꯑꯁꯤꯗ ꯉꯧꯗꯨꯅ ꯍꯦꯛ ꯍꯦꯛ ꯆꯥꯊꯣꯛꯄ ꯑꯣꯏꯕ ꯇꯥꯔꯦ꯫ ꯃꯔꯨꯞ ꯑꯅꯤꯅ ꯂꯩꯔꯝꯃꯤꯕ ꯈꯥꯡꯖꯥꯎ ꯑꯗꯨꯗ ꯃꯈꯣꯏꯅ ꯄꯨꯔꯛꯄ ꯁꯅꯥ ꯂꯨꯄꯥ ꯃꯅꯤ ꯃꯨꯛꯇꯥꯁꯤꯡ ꯑꯗꯨ ꯂꯣꯏꯅ ꯍꯥꯞꯂꯦ꯫ ꯑꯗꯨꯒ ꯁꯤꯗ ꯍꯤꯗꯥꯛ ꯂꯤꯛꯂꯤꯁꯤꯡ ꯑꯗꯨꯁꯨ ꯍꯥꯞꯆꯤꯜꯂꯦ꯫ ꯃꯔꯨꯞ ꯑꯅꯤꯗꯨ ꯍꯥꯟꯅꯒꯤ ꯈꯨꯡꯒꯪ ꯑꯗꯨꯗ ꯑꯃꯨꯛ ꯍꯜꯂꯒ ꯁꯅꯥ ꯂꯨꯄꯥ ꯃꯅꯤ ꯃꯨꯛꯇꯥꯁꯤꯡ ꯑꯗꯨ ꯌꯣꯟꯊꯣꯛꯂꯒ ꯅꯤꯡꯊꯧꯒꯤ ꯀꯣꯅꯨꯡꯒꯨꯝ ꯐꯖꯈ꯭ꯔꯕ ꯌꯨꯝ ꯑꯃ ꯁꯥꯔꯦ꯫ ꯑꯗꯨꯒ ꯂꯥꯏꯌꯦꯡꯁꯪ ꯑꯃꯁꯨ ꯁꯥꯔꯒ ꯁꯤꯗ ꯍꯤꯗꯥꯛ ꯑꯗꯨꯒꯤ ꯃꯄꯥꯟꯗꯒꯤ ꯈꯣꯡꯇꯦꯛꯄ ꯃꯤꯠꯇꯥꯡꯕ ꯑꯅꯥꯕ ꯀꯌꯥ ꯐꯔꯦ꯫ ꯃꯔꯨꯞ ꯑꯅꯤꯗꯨ ꯊꯧꯅꯥ ꯂꯤꯡꯖꯦꯜ ꯐꯕꯒꯤ ꯈꯨꯡꯒꯪ ꯑꯗꯨꯁꯨ ꯆꯥꯎꯈꯠꯂꯦ꯫ ꯃꯈꯣꯏ ꯑꯅꯤꯁꯨ ꯍꯥꯏꯅꯤꯡꯉꯥꯏ ꯂꯩꯇꯅ ꯅꯨꯡꯉꯥꯏꯅ ꯄꯥꯟꯈꯤ꯫